ꯀꯔꯤ? Hello guys, welcome back to my channel. ꯑꯩꯒꯤ ꯆꯦꯅꯦꯜ ꯃꯌꯥꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣꯁꯦ ꯑꯩꯈꯣꯏ ꯂꯣꯛꯗꯥꯎꯟ ꯃꯅꯨꯡꯒꯤ ꯆꯦꯂꯦꯟꯖ ꯑꯃ ꯇꯧꯒꯗꯕꯅꯦ꯫ ꯑꯩꯈꯣꯏꯒꯤ ꯐ꯭ꯔꯦꯟ ꯑꯃꯒ, ꯃꯤꯁꯇꯔ ꯁꯥꯌꯣꯝꯕ ꯋꯥꯏꯈꯣꯝ, ꯃꯥꯒ ꯑꯩꯈꯣꯏ ꯋꯤꯁꯄꯔ ꯆꯦꯂꯦꯟꯖ ꯇꯧꯒꯗꯕꯅꯦ꯫ ꯌꯥꯝ ꯀꯨꯏꯅ ꯚꯤꯗꯤꯑꯣꯁꯦ ꯁꯤ ꯋꯤꯁꯄꯔ ꯆꯦꯂꯦꯟꯖꯁꯤ ꯇꯧꯒꯦꯅ ꯈꯜꯂꯛꯄꯅꯦ, ꯑꯗꯣ ꯇꯧꯃꯤꯟꯅꯅꯕ ꯃꯤꯗꯣ ꯂꯩꯇꯕ, ꯑꯗꯣ ꯉꯁꯤ ꯏꯕꯥꯅꯤ ꯇꯧꯔꯅꯤ ꯋꯤꯁꯄꯔ ꯆꯦꯂꯦꯟꯖꯁꯦ꯫ ꯀꯅꯥꯅ ꯇꯧꯒꯦ ꯍꯥꯏꯅꯣ? ꯅꯪ ꯇꯧꯒꯦ ꯍꯥꯏꯔꯣ? ꯑꯩꯅ ꯇꯧꯒꯦ ꯍꯥꯏꯔꯣ? ꯅꯪ ꯇꯧꯔꯣ꯫ ꯔꯣꯛ ꯄꯦꯄꯔ ꯇꯧꯔꯒ ꯍꯥꯟꯅ ꯈꯟꯅꯔꯁꯤ꯫ ꯔꯣꯛ ꯄꯦꯄꯔ꯫ ꯔꯣꯛ ꯄꯦꯄꯔ ꯍꯥꯟꯅ꯫ Ready, steady, go. Rock, paper, scissor. Rock, paper, scissor. ꯎꯍꯜꯂꯣ ꯁꯤꯗ, ꯎꯁꯦ꯫ Rock, paper, scissor. ꯑꯁ, ꯑꯩ ꯉꯝꯃꯦ꯫ ꯅꯪ ꯉꯝꯃꯦ꯫ ꯅꯪ ꯉꯝꯃꯦ꯫ ꯑꯩꯅ ꯍꯧꯗꯣꯏꯔꯣ ꯍꯥꯟꯅ? ꯏꯁꯩꯗꯣ ꯊꯥꯔꯝꯃꯣ꯫ ꯇꯥꯏ ꯇꯥꯗꯦ ꯑꯗꯨꯝ ꯆꯦꯛ ꯇꯧꯒꯦ ꯍꯥꯟꯅ꯫ ꯅꯪ ꯍꯥꯟꯅ ꯆꯦꯛ ꯇꯧꯔꯣ꯫ ꯋꯥ ꯉꯥꯡꯉꯣ꯫ ꯇꯥꯕ꯭ꯔꯥ? ꯇꯥꯔꯕꯣ? ꯇꯥꯔꯦ꯫ ꯌꯥꯔꯕ? ꯇꯥꯔꯦ꯫ ꯍꯧꯔꯁꯤꯔꯥ? So, let's ꯑꯝꯇ ꯑꯣꯠꯈꯤꯒꯦ꯫ ꯑꯁ, ꯁꯤꯗꯤ ꯈꯪꯒꯅꯤ, ꯑꯃ ꯇꯧꯒꯦ꯫ ꯅꯣꯏ ꯌꯦꯡꯀꯠ ꯆꯪꯈꯤꯕꯅꯤ꯫ ꯑꯣ꯫ ꯁꯥꯄꯣꯟ꯫ ꯆꯝꯐꯨꯠ꯫ ꯅꯠꯇꯦ, ꯅꯠꯇꯦ꯫ ꯁꯥꯄꯣꯟ꯫ ꯑꯆꯥꯄꯣꯠ꯫ ꯁꯥꯄꯣꯟ꯫ ꯀꯕꯣꯛ꯫ ꯂꯥꯜꯂꯦ꯫ ꯁꯥꯄꯣꯟ꯫ ꯀꯔꯤ? ꯅꯨꯡꯒꯥ꯫ ꯁꯥꯄꯣꯟ꯫ ꯁꯦꯕꯣꯠ꯫ ꯁꯥꯄꯣꯟ꯫ ꯆꯝꯐꯨꯠ꯫ ꯁꯥꯄꯣꯟ꯫ ꯑꯆꯥꯄꯣꯠ꯫ ꯑꯆꯥꯄꯣꯠ꯫ ꯂꯥꯜꯂꯦ, ꯂꯥꯜꯂꯦ꯫ ꯁꯥꯄꯣꯟ꯫ ꯆꯥꯄꯣꯠ꯫ ꯁꯥꯄꯣꯟ꯫ ꯁꯥꯄꯣꯟ꯫ ꯆꯥꯄꯣꯠ꯫ ꯌꯥꯔꯦ꯫ ꯀꯩ ꯍꯥꯏꯅꯣ? ꯁꯥꯄꯣꯟ꯫ ꯁꯥꯄꯣꯟ꯫ ꯏꯁ, ꯂꯣꯏꯔꯦ꯫ ꯅꯪ ꯑꯃꯨꯛ ꯇꯧꯔꯣ꯫ ꯑꯩ ꯏꯪꯂꯤꯁꯀꯤ ꯅꯠꯇ꯭ꯔꯥ ꯋꯥꯔꯗꯇꯣ? ꯂꯦꯇꯔꯗꯣ꯫ ꯈꯨꯍꯧꯁꯤꯗꯤ꯫ ꯇꯧꯔꯛꯑꯒꯦ꯫ ꯑꯩ ꯃꯣꯏꯗ ꯌꯦꯡꯍꯜꯂꯛꯀꯦꯕ, ꯈꯪꯕ꯭ꯔꯥ? ꯅꯪ ꯎꯍꯜꯂꯔꯣꯏꯕ? ꯅꯪ ꯎꯍꯧꯕ꯭ꯔꯥ? ꯋꯥꯠꯁꯑꯦꯞ꯫ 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 ꯑꯩ ꯑꯔꯥꯏꯕ ꯇꯧꯕꯅꯦ꯫ ꯑꯩ ꯄꯣꯏꯟ ꯑꯃ ꯂꯧꯔꯦꯀꯣ꯫ ꯅꯪ ꯌꯦꯡꯉꯛꯀꯗꯣꯏ꯫ ꯑꯩ ꯍꯨꯏꯁꯦ ꯈꯪꯉꯔꯣꯏꯗ꯫ ꯍꯋꯥꯏꯖꯥꯔ꯫ ꯍꯋꯥꯏꯖꯥꯔ꯫ ꯆꯨꯝꯃꯦ꯫ ꯌꯥꯔꯦ꯫ ꯑꯩ ꯄꯣꯏꯟ ꯑꯃ꯫ ꯅꯦꯛꯁ ꯑꯩꯒꯤ ꯋꯥꯔꯗ ꯇꯧꯔꯣ꯫ ꯃꯃꯤꯡ ꯉꯥꯛꯇꯪ ꯏꯁꯜꯂꯣ꯫ ꯑꯩ ꯃꯣꯏꯗ ꯌꯦꯡꯍꯟꯒꯦ ꯋꯥꯔꯗꯁꯦ꯫ ꯎꯗꯕ ꯃꯥꯜꯂꯦ ꯐꯖꯅ꯫ ꯌꯥꯔꯦ꯫ ꯍꯧꯔꯒꯦ꯫ ꯁ꯭ꯇꯥꯔꯠ꯫ ꯐꯤꯜꯇꯔ꯫ ꯐꯤꯜꯇꯔ꯫ Filter. Filter. Officer. Filter. Filter. Office. Filter. Filter. Facebook. Filter. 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 ꯀꯩ ꯍꯥꯏꯅꯣ? ꯐꯤꯜꯇꯔ꯫ ꯑꯣ, ꯑꯣꯐꯤꯁꯤꯌꯦꯜ꯫ Filter. Filter. Filter, filter. Filter. Filter, filter. Twitter. ꯅꯣ, ꯅꯣ꯫ ꯆꯨꯝꯗꯣꯔꯦ ꯈꯔ꯫ ꯐꯤꯜꯇꯔ꯫ ꯐꯤꯜꯇꯔ꯫ ꯈꯪꯗ꯭ꯔꯦ꯫ ꯐꯤꯜꯇꯔ꯫ ꯑꯣ, ꯑꯁ꯫ ꯐꯤꯜꯇꯔ꯫ ꯑꯁ, ꯄꯣꯏꯟ ꯑꯃ ꯃꯥꯟꯅꯔꯦ꯫ ꯑꯁ, ꯈꯪꯉꯤꯅꯤꯅꯦ ꯃꯥ, ꯑꯩꯅ ꯑꯔꯥꯏꯕ ꯉꯥꯛꯇ꯫ ꯉꯥꯏꯈꯣꯀꯣ꯫ ꯉꯥꯏꯈꯣ, ꯏꯁꯩ ꯂꯣꯏꯗꯧꯔꯦ꯫ ꯋꯦꯠ, ꯆꯤꯡꯈꯠꯂꯨ꯫ ꯌꯥꯔꯕꯣ? ꯉꯥꯏꯈꯣ꯫ ꯌꯥꯔꯦ꯫ ꯀꯣꯔꯣꯅꯥ ꯚꯥꯏꯔꯁ꯫ ꯀꯔꯤ? ꯀꯣꯔꯣꯅꯥ ꯚꯥꯏꯔꯁ꯫ ꯍꯥꯏꯔꯣ꯫ Corona virus. ꯀꯔꯤ? Corona virus. ꯀꯔꯤ? ꯇ꯭ꯔꯥꯏ ꯑꯝꯇꯪ ꯇꯧ꯫ Corona virus. Corona virus. ꯀꯔꯤ? ꯀꯔꯤ ꯍꯥꯏꯅꯣ? ꯇꯥꯗꯦ꯫ Corona virus. ꯐꯖꯅ ꯌꯦꯡꯉꯣ, ꯁꯤꯗ ꯌꯦꯡꯉꯣ ꯐꯖꯅ꯫ Corona virus. ꯀꯣꯡ ꯀ꯭ꯋꯥ꯫ ꯐꯖꯅ ꯍꯥꯏꯔꯣ꯫ ꯍꯥꯏꯁꯦ꯫ Corona virus. ꯀꯔꯤ? ꯇ꯭ꯔꯥꯏ ꯇꯧꯕ꯫ Corona virus. ꯏꯪꯂꯤꯁꯔꯣ ꯃꯅꯤꯄꯨꯔꯤꯔꯣ? English. English. ꯀꯔꯤ ꯍꯥꯏꯔꯣ? Corona virus. ꯀꯔꯤ? Corona virus. ꯁꯤꯕꯨ ꯈꯪꯗꯦ꯫ ꯀꯔꯤ? Corona virus. ꯈꯪꯗ꯭ꯔꯦ꯫ ꯂꯣꯏꯔꯦ꯫ ꯈꯪꯗꯦ, ꯀꯩ? ꯀꯣꯔꯣꯅꯥ ꯚꯥꯏꯔꯁ ꯍꯥꯏ꯫ Corona virus. ꯂꯣꯏꯔꯦ꯫ ꯈꯨꯍꯧꯁꯦ ꯌꯦꯡꯉꯨ꯫ ꯑꯁ, ꯅꯥꯀꯣꯡ ꯁꯦꯒꯥꯏꯅꯤ꯫ ꯍꯥꯏ, ꯅꯦꯛꯁ ꯋꯥꯔꯗ꯫ ꯌꯥꯔꯕ? ꯌꯥꯔꯕ? ꯑꯣ, ꯔꯕꯥ꯫ ꯀꯣꯃꯦꯟ꯫ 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 Comment. Comment down below. Comment. Orbit. If you like the video, please comment down below. Comment. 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 Covid. Comment. Covid. Comment, comment, comment. Comment. WhatsApp. Comment, WhatsApp ꯂꯣꯏꯈ꯭ꯔꯦ, ꯀꯣꯃꯦꯟ꯫ ꯀꯃꯦꯟ꯫ ꯌꯥ꯫ ꯆꯨꯝꯃꯕ? ꯆꯨꯝꯕ꯭ꯔꯥ? ꯅꯪ ꯁꯤꯝꯕꯣꯜ ꯇꯧꯔꯛꯀꯅꯨ꯫ ꯇꯧꯗꯕꯤ ꯅꯨꯡꯉꯥꯏꯔꯣ꯫ ꯑꯩ ꯅꯪ ꯇꯧꯔꯤꯁꯦ ꯀꯩꯝ ꯈꯪꯗꯦꯕ ꯅꯪ꯫ ꯑꯩ ꯄꯣꯏꯟ ꯀꯌꯥ ꯁꯨꯔꯦ? ꯑꯍꯨꯝ꯫ ꯅꯪꯒꯤ ꯀꯩꯅꯣ ꯁꯤꯗ ꯊꯣꯛꯄ ꯌꯥꯗ꯭ꯔꯦ꯫ ꯑꯣ, ꯁꯣꯝꯗ, ꯑꯣꯀꯦ꯫ ꯂꯥꯁ꯫ ꯅꯪꯒꯤ ꯑꯃ ꯋꯥꯠꯂꯤꯕ? ꯅꯪ ꯑꯃ ꯋꯥꯠꯂꯤꯕ? ꯍꯥ? ꯑꯃ ꯋꯥꯠꯂꯤꯕ ꯅꯪꯒꯤ? ꯑꯃ ꯋꯥꯠꯂꯤ꯫ ꯑꯣ꯫ ꯃꯔꯤ ꯃꯔꯤꯅꯦ꯫ ꯂꯥꯁꯅꯤ꯫ ꯌꯥꯝ ꯂꯥꯏ ꯁꯤꯗꯤ꯫ ꯏꯔꯣꯝꯕ꯫ ꯍꯥ? ꯏꯔꯣꯝꯕ꯫ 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 ꯑꯃꯨꯛꯇ ꯍꯧꯔꯣ ꯏꯁꯩ꯫ ꯉꯥꯏꯈꯣꯀꯣ꯫ ꯁꯤ ꯍꯧꯗ꯭ꯔꯤ꯫ ꯌꯥꯔꯕ? ꯂꯥꯁ꯫ ꯎꯗ꯭ꯔꯦ꯫ ꯑꯣꯀꯦ꯫ ꯌꯥꯔꯕ? ꯁꯕꯁꯀ꯭ꯔꯥꯏꯕ꯫ ꯁꯕꯁꯀ꯭ꯔꯥꯏꯕ꯫ ꯁꯝꯆꯦꯠ꯫ If you like the video, please do subscribe. ꯁꯥꯄꯣꯟ꯫ ꯁꯕꯁꯀ꯭ꯔꯥꯏꯕ꯫ ꯅꯣꯏꯅ ꯌꯥꯝ ꯍꯥꯏꯕ ꯋꯥꯔꯗ꯫ Subscribe. Snapchat. Please subscribe to my YouTube channel. Snapchat. Subscribe. Camera. Subscribe. Subscribe. If you like my video, please do subscribe. Snapseed. Subscribe. Subscribe. Please do subscribe to his channel. Subscribe. Snap. WhatsApp. If you guys like this video, please do subscribe to his WhatsApp. channel. Subscribe. ꯈꯪꯗ꯭ꯔꯦ, Subscribe. ꯑꯁ, ꯂꯣꯏꯔꯦ꯫ ꯁꯝꯆꯦꯠ ꯍꯥꯏꯈꯣ, ꯁ꯭ꯅꯦꯞꯆꯦꯠꯀ꯫ ꯏꯁꯩ ꯑꯃ ꯇꯧꯔꯣ꯫ ꯂꯣꯏꯔꯦ꯫ ꯑꯗ ꯑꯩ ꯀꯥꯔꯦ꯫ ꯀꯔꯤ? ꯅꯪꯅ ꯀꯥꯔꯦ ꯀꯥꯏꯅ? ꯑꯩ ꯀꯌꯥꯅꯣ? ꯑꯩ ꯑꯍꯨꯝꯅꯤ ꯆꯨꯝꯃꯤꯗꯣ, ꯅꯪ ꯑꯅꯤ꯫ ꯀꯥꯏ ꯑꯅꯤ ꯆꯨꯝꯃꯤꯕ? ꯌꯦꯡꯒꯦ, ꯌꯦꯡꯒꯦ, ꯄꯨꯊꯣꯔꯛꯑꯣ꯫ ꯄꯦꯄꯔ ꯄꯨꯊꯣꯔꯛꯑꯣ, ꯑꯩꯅ ꯆꯨꯝꯕꯗꯣ꯫ ꯅꯪꯅ ꯆꯨꯝꯃꯤꯗꯣ ꯉꯁꯥꯏ ꯐꯤꯜꯇꯔ ꯑꯃ ꯂꯥꯜꯂꯦꯀꯣ꯫ ꯅꯪ ꯋꯥꯠꯁꯑꯦꯞꯀꯅꯦ, ꯋꯥꯠꯁꯑꯦꯞꯀ ꯀꯣꯃꯦꯟ ꯈꯛꯇꯅꯦ ꯅꯪ ꯆꯨꯝꯃꯤꯗꯣ꯫ ꯅꯪ ꯐꯤꯜꯇꯔꯒ ꯁꯕꯁꯀ꯭ꯔꯥꯏꯕꯀ ꯂꯥꯜꯂꯦ꯫ ꯑꯩꯒꯤ ꯑꯅꯤ ꯆꯨꯝꯃꯦ, ꯑꯅꯤ ꯂꯥꯜꯂꯦ꯫ ꯑꯩ ꯏꯔꯣꯝꯕꯒ ꯀꯩꯅꯣꯒ ꯆꯨꯝꯃꯦ꯫ ꯋꯥꯠꯁꯑꯦꯞꯀ ꯀꯃꯦꯟ꯫ ꯀꯃꯦꯟꯅꯦ ꯆꯨꯝꯃꯤꯗꯣ꯫ ꯀꯃꯦꯟꯒ ꯋꯥꯠꯁꯑꯦꯞꯀꯅꯤ꯫ ꯅꯪ ꯐꯤꯜꯇꯔꯒ ꯁꯤꯒ ꯂꯥꯜꯂꯦ꯫ ꯑꯩꯅ ꯆꯨꯝꯃꯤꯗꯨꯅ ꯀꯔꯤ ꯀꯔꯤ? ꯁꯥꯄꯣꯟ꯫ ꯁꯥꯄꯣꯟ ꯑꯃ ꯂꯥꯜꯂꯦ꯫ ꯏꯔꯣꯝꯕ ꯆꯨꯝꯃꯦ꯫ ꯏꯔꯣꯝꯕꯒ ꯍꯋꯥꯏꯖꯥꯔꯒ ꯆꯨꯝꯕ ꯅꯪꯅ꯫ ꯍꯋꯥꯏꯖꯥꯔꯒ ꯆꯨꯝꯃꯦ꯫ ꯑꯣ, ꯑꯅꯤꯅꯤ ꯆꯨꯝꯃꯦ꯫ ꯗ꯭ꯔꯣ ꯆꯠꯂꯦ꯫ ꯑꯩꯗꯤ ꯑꯍꯨꯝ ꯅꯪ ꯀꯣꯔꯣꯅꯥ ꯚꯥꯏꯔꯁꯁꯨ ꯈꯪꯗꯕ꯫ ꯀꯃꯥꯏꯅ ꯇꯧꯗꯣꯏꯕ ꯑꯗꯨꯗꯤ? ꯇꯥꯏ ꯕ꯭ꯔꯦꯀꯔ ꯇꯧꯈꯤꯗ꯭ꯔꯣ? ꯇꯧꯔꯣꯏꯁꯤꯗ꯫ ꯇꯥꯏ ꯕ꯭ꯔꯦꯀꯔ? ꯈꯪꯗꯦ꯫ ꯅꯪꯅ ꯇꯧꯗꯣꯏꯅꯤ ꯀꯩꯅꯣ ꯑꯩ꯫ ꯅꯪ ꯄ꯭ꯂꯥꯟ ꯇꯧꯔ ꯂꯥꯛꯏ ꯅꯠꯇ꯭ꯔꯣ? ꯕꯣꯇꯜꯁꯦ ꯑꯗꯨꯗꯤ ꯏꯁꯤꯡ ꯊꯨꯅ ꯊꯛꯄ ꯂꯣꯏꯕ ꯉꯝꯕ ꯃꯤꯅ ꯂꯧꯃꯤꯟꯅ꯫ ꯏꯁ, ꯑꯩꯗꯤ ꯁꯨꯡꯉꯝ ꯉꯝꯃꯔꯣꯏ ꯑꯗꯨꯗꯤ꯫ ꯑꯗꯨꯗꯤ ꯁꯤꯒꯤ ꯋꯤꯟꯅꯔꯗꯣ ꯃꯊꯪꯒꯤ ꯄꯥꯔꯠ 2ꯗ ꯑꯣꯏꯅ ꯇꯧꯔꯁꯦ꯫ ꯑꯩ ꯃꯌꯥꯝ ꯉꯁꯤ ꯚꯤꯗꯤꯑꯣꯁꯤ ꯃꯇꯥꯡꯗ ꯂꯣꯏꯁꯤꯜꯂꯒꯦ꯫ ꯃꯌꯥꯝꯅ ꯚꯤꯗꯤꯑꯣꯁꯤ ꯅꯨꯡꯉꯥꯏꯔꯒꯗꯤ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯌꯨ꯫ Thank you so much. Bye.